ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ ꯋꯥꯔꯤ ꯑꯁꯤꯕꯨ ꯏꯕꯤꯔꯛꯄꯅ ꯀꯩꯁꯥꯝ ꯄꯤꯌꯥꯔꯤ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ ꯃꯌꯥꯝ ꯄꯨꯟꯅ ꯇꯥꯃꯤꯟꯅꯔꯁꯤ ꯄꯥꯅꯕꯗ ꯋꯥꯔꯕ ꯆꯤꯟꯗꯣ ꯂꯩꯇꯣꯟ ꯐꯕꯤ ꯁꯦꯟꯗꯣꯏ ꯆꯥꯕꯤ ꯑꯐꯥꯎꯕꯤ ꯇꯔꯨꯕꯤ ꯑꯗꯨ ꯉꯥꯡꯗꯅ ꯊꯣꯔꯛꯏ ꯀꯩꯊꯦꯜ ꯑꯗꯨꯗꯒꯤ ꯂꯥꯎꯅꯗꯅ ꯅꯨꯄꯤꯒꯤ ꯆꯤꯟ ꯍꯩꯔꯦꯗꯅ ꯀ꯭ꯋꯥꯛ ꯆꯔꯣꯏꯕꯨ ꯅꯝꯊꯨꯕꯤꯅꯤꯗꯣ ꯍꯣ ꯄꯥꯝꯗ꯭ꯔꯗꯤ ꯄꯥꯝꯗ꯭ꯔꯦ ꯁꯦꯟꯗꯣꯏꯗꯣ ꯈꯔꯁꯨ ꯄꯤꯊꯣꯛꯏ ꯈꯪꯉꯣ ꯂꯧꯔꯝꯗꯥꯏꯗ ꯇꯥꯠ ꯍꯩꯕ ꯑꯗꯨꯃꯥꯏꯅ ꯅꯣꯏꯗ ꯉꯥꯡꯅꯕꯗ ꯑꯩꯁꯦ ꯍꯣꯀꯣꯡꯒꯣꯟ ꯀꯥꯔꯤ ꯆꯤꯟꯒꯁꯦ ꯈꯣꯏꯗꯧꯒꯁꯦ ꯁꯥꯎꯅꯤꯡꯍꯜꯂꯦ ꯍꯥꯏꯕꯅꯤꯗ ꯅꯣꯡꯃꯇ ꯑꯩꯁꯦ ꯏꯪ ꯇꯞꯀꯦꯁꯤ ꯌꯥꯍꯟꯗꯦ ꯍꯥꯏꯕꯅꯤꯗ ꯉꯁꯤꯗꯤ ꯏꯆꯥꯁꯦ ꯌꯥꯝ ꯁꯥꯎꯅ ꯊꯣꯔꯛꯏꯗ ꯅꯠꯇꯦ ꯅꯪꯕꯨ ꯏꯅꯦꯒꯤ ꯏꯟꯁꯥꯡ ꯅꯥꯄꯤꯁꯦ ꯈꯤꯇ ꯌꯦꯡꯈꯣꯗꯅ ꯅꯠꯇꯦ ꯏꯅꯦ ꯁꯦ ꯂꯧꯔꯦ ꯍꯥꯏꯔꯗꯤ ꯋꯥ ꯉꯥꯡꯅꯗꯕꯤꯗ ꯁꯦꯟꯗꯣꯏ ꯈꯔꯁꯨ ꯃꯄꯤꯌꯨꯗꯅ ꯑꯗꯨꯗꯤ ꯅꯠꯇꯦ ꯏꯅꯦ ꯀꯣꯕꯤꯁꯤꯕꯨ ꯀꯌꯥꯅꯣ ꯌꯥꯝꯗꯦꯗ ꯂꯨꯄꯥ 5ꯇꯅꯤ ꯏꯅꯦꯁꯤ ꯉꯁꯤꯗꯤ ꯄꯣꯠꯁꯤꯠ ꯌꯥꯝꯅ ꯐꯠꯇꯦ ꯑꯗꯨꯅ ꯅꯪ ꯈꯔ ꯌꯥꯝꯅ ꯍꯦꯛ ꯂꯧꯈ꯭ꯔꯣ 이네기 고비세 이파 파자데다 나티 마나시수 이쿠이 ꯑꯃꯨꯛ ꯈꯨꯏꯗ꯭ꯔꯣ ꯁꯤꯕꯣ ꯍꯩ ꯀꯔꯤꯁꯨ ꯇꯧꯗꯕꯅꯤ ꯅꯨꯡꯁꯥ ꯃꯔꯛꯇ ꯁꯨꯝ ꯊꯝꯕꯒꯤ ꯑꯣꯏꯔꯤꯅꯤ ꯉꯁꯥꯏ ꯑꯌꯨꯛ ꯏꯪꯈꯣꯜꯗꯒꯤ ꯂꯦꯜꯂꯛꯄꯗ ꯉꯥꯏꯔꯤꯕꯅꯤ ꯌꯥꯝ ꯍꯥꯎꯕꯅꯤꯁꯦ ꯏꯅꯦ ꯑꯁ ꯀꯣꯕꯤꯁꯤ ꯀꯌꯥ ꯀꯩꯗꯧꯗꯦꯗ ꯑꯩꯅ ꯄꯥꯝꯕ ꯑꯣꯏꯗꯦ ꯂꯧꯔꯔꯣꯏꯒꯦ ꯍꯩ ꯅꯪꯅ ꯈꯜꯂꯤꯕꯁꯤ ꯏꯟꯁꯥꯡ ꯅꯥꯄꯤꯗ ꯈꯟꯗꯣꯏ ꯁꯔꯨꯛꯄꯨꯗꯤ ꯅꯨꯄꯥꯗ ꯑꯣꯏꯅ ꯈꯜꯂꯨꯅꯦꯍꯦ ꯃꯁꯤ ꯍꯩꯃ ꯆꯠꯈ꯭ꯔꯦꯅꯦꯍꯦ ꯇꯔꯨꯕꯤꯕꯨ ꯂꯥꯛꯄꯗ ꯊꯧꯖꯥꯜꯅ ꯈꯧꯔꯥꯡꯅ ꯉꯥꯏꯔꯤ ꯃꯇꯥꯎ ꯈꯔꯒ ꯊꯧꯖꯥꯜ ꯃꯇꯤꯟ ꯑꯗꯨꯅ ꯃꯁꯝ ꯑꯗꯨ ꯅꯥꯟꯗꯅ ꯌꯥꯔꯕꯤ ꯍꯦꯛ ꯎꯕꯗ ꯑꯩꯁꯦ ꯅꯨꯄꯤꯅ ꯀꯦꯟꯕ ꯁꯛꯇꯥ ꯀꯥꯏꯗꯣ ꯇꯥꯔꯕꯤꯕꯁꯦ ꯊꯣꯝꯕꯅ ꯌꯥꯝ ꯐꯖꯔꯦ ꯏꯆꯦ ꯇꯔꯨꯕꯤꯅ ꯀꯦꯜꯂꯅꯤ ꯁꯣꯏꯗ꯭ꯔꯦ ꯁꯟꯅ ꯂꯦꯛꯊꯣꯛꯄ ꯌꯦꯡ ꯃꯥꯟꯈꯩ ꯁꯝꯗꯨꯅ ꯂꯥꯏꯗꯣ ꯑꯗ ꯂꯥꯛꯑꯦ ꯈꯨ ꯀꯥꯝꯃꯒ ꯂꯥꯛꯏꯗ ꯉꯁꯤꯗꯤ ꯑꯁ ꯁꯛꯇꯥ ꯊꯤ ꯎꯕꯗ ꯆꯥꯛ ꯆꯪꯉꯣꯏꯗꯕꯁꯤꯡꯁꯦ ꯑꯃꯨꯛ ꯂꯩꯔꯝꯃꯤ ꯈꯣꯏꯗꯧ ꯁꯥꯎꯅꯤꯡꯅ ꯂꯥꯛꯄꯅꯦ ꯇꯔꯨꯕꯤ ꯉꯥꯏꯈꯣ ꯀꯩꯒꯤꯅꯣ ꯑꯗꯨꯛ ꯁꯥꯎꯅ ꯆꯠꯂꯤꯗꯨꯕꯣ ꯑꯩꯒꯤ ꯆꯤꯊꯤꯒꯤ ꯄꯥꯎꯈꯨꯝ ꯄꯤꯔꯝꯃꯨ ꯑꯩ ꯅꯪꯒꯤ ꯄꯥꯎꯈꯨꯝꯇꯕꯨ ꯉꯥꯏꯔꯤ ꯑꯣ ꯅꯪ ꯄꯥꯎꯈꯨꯝ ꯌꯥꯝ ꯄꯥꯝꯕ ꯅꯠꯇ꯭ꯔꯣ ꯍꯥ ꯀꯔꯥꯏ ꯆꯠꯈ꯭ꯔꯦ ꯑꯩꯒꯤ ꯆꯤꯊꯤ ꯌꯥꯐꯝꯗꯣ ꯑꯣ ꯁꯤ ꯂꯩ ꯅꯪ ꯁꯤ ꯄꯥꯝꯃꯦ ꯍꯥꯏꯕ ꯅꯠꯇ꯭ꯔꯣ ꯑꯗꯨ ꯑꯣꯏꯔꯗꯤ ꯁꯦꯒꯥꯏꯒꯦ ꯁꯤ ꯅꯪꯒꯤ ꯄꯥꯎꯈꯨꯝꯗꯣ ꯁꯦꯒꯥꯏꯒꯦ ꯑꯦ ꯇꯔꯨꯕꯤ ꯀꯩꯅꯣ ꯇꯧꯔꯤꯗꯣ ꯌꯥ ꯁꯦꯒꯥꯏꯔꯦ ꯑꯩꯅ ꯋꯥꯅ ꯇꯥ ꯇꯣꯃꯥꯟꯗ ꯀꯥꯡ ꯆꯤꯛꯄ ꯈꯥꯡꯕ ꯃꯈꯩ ꯏꯍꯜꯂꯒ ꯃꯥꯅ ꯂꯣꯏ ꯁꯦꯒꯥꯏꯔꯦ ꯑꯗꯨꯃꯥꯏꯅ ꯇꯧꯅꯨ ꯇꯔꯨꯕꯤꯅ ꯇꯔꯨꯕꯤ ꯁꯦꯟꯗꯣꯏ ꯆꯥꯕꯤ ꯅꯨꯄꯤ ꯑꯃꯈꯛꯅꯤ ꯃꯁꯛ ꯍꯥꯏꯔꯦ ꯑꯗꯨꯝ ꯐꯖꯩ ꯑꯗꯨꯅ ꯅꯨꯄꯥ ꯃꯌꯥꯝꯅ ꯇꯥꯟꯅꯔꯝꯃꯤ ꯅꯨꯄꯥꯅ ꯇꯥꯟꯅꯔꯤ ꯃꯇꯤꯛ ꯅꯨꯄꯥꯁꯨ ꯑꯣꯈꯥꯛ ꯈꯜꯂꯤ ꯁꯦꯟꯗꯣꯏ ꯆꯥꯅꯕ ꯍꯣꯠꯅꯔꯤꯉꯩ ꯃꯌꯨꯝ ꯄꯥꯟꯕꯒꯤ ꯆꯍꯤꯗꯤ ꯍꯥꯏꯐꯦꯠ ꯍꯥꯏꯗꯔꯕꯅꯤ ꯃꯥꯂꯪꯕ ꯀꯟꯅ ꯆꯦꯜꯂꯛꯏ ꯃꯃꯥ ꯑꯁꯣꯟꯕꯤꯗꯨꯅ ꯇꯥꯟꯅꯔꯛꯏ ꯉꯥꯏꯈꯣꯅꯦ ꯅꯪꯕꯣ ꯉꯝꯃꯤꯗꯀꯣ ꯅꯪꯒꯤ ꯅꯈꯨꯠꯁꯦ ꯍꯣꯔꯦꯟ ꯅꯨꯃꯤꯗꯥꯡꯒꯤ ꯆꯦꯡ ꯋꯥꯅꯅꯕ ꯁꯦꯜꯅꯦ ꯋꯥꯅꯦ ꯅꯅꯦ ꯇꯣꯝꯕꯤꯗꯒꯤ ꯂꯧꯔꯨꯕ ꯁꯦꯜꯗꯣ ꯄꯨꯈꯤꯅꯣꯕ ꯑꯁꯨꯛ ꯐꯠꯇꯕ ꯃꯆꯥ ꯑꯁꯤꯕꯨ ꯃꯥꯂꯪꯕ ꯁꯣꯜꯂꯕꯤ ꯃꯃꯥꯗꯒꯤ ꯁꯦꯜ ꯃꯨꯟꯗꯨꯅ ꯇꯣꯝꯕꯤꯒꯤ ꯌꯨ ꯌꯣꯟꯐꯝꯗ ꯌꯨ ꯊꯛꯏ ꯃꯥꯂꯪꯕ ꯌꯨ ꯉꯥꯎꯗꯨꯅ ꯏꯅꯦ ꯁꯦ ꯏꯅꯦꯒꯤ ꯁꯦꯜ ꯍꯥꯏꯗꯣ ꯅꯆꯥꯅ ꯑꯗꯨꯝ ꯈꯪꯅ ꯄꯤꯒꯅꯤ ꯍꯥꯏꯗ꯭ꯔꯣ ꯉꯥꯏꯉꯝꯗꯕꯁꯤꯅ ꯍꯦꯛꯇ ꯊꯧꯏ ꯏꯅꯦ ꯃꯆꯥ ꯑꯝꯇꯪꯒ ꯄꯤꯔꯧ ꯑꯉꯧꯕ ꯈꯔꯒ ꯍꯥꯞꯄꯣ ꯃꯥꯂꯪꯕ ꯅꯪ ꯅꯍꯥꯗꯤ ꯑꯣꯏꯔꯤ ꯀꯥ ꯑꯃ ꯍꯦꯜꯂꯦꯀꯣ ꯅꯠꯇꯦ ꯅꯪꯕꯨ ꯏꯆꯦꯗꯣ ꯁꯣꯜꯂꯦꯗꯥꯏꯅꯦ ꯁꯣꯜꯂꯦꯗ ꯁꯣꯟꯕ ꯍꯥꯏꯕꯨ ꯃꯈ꯭ꯋꯥꯡꯗꯣ ꯊꯥꯡꯒꯠꯂꯒ ꯆꯠꯄ ꯐꯥꯎ ꯉꯝꯗ꯭ꯔꯦ ꯏꯆꯦꯗꯣ ꯁꯣꯜꯂꯦ ꯍꯥꯏꯔꯗꯤ ꯅꯪꯅ ꯈꯔ ꯌꯦꯡꯁꯤꯟꯕ ꯀꯩꯗꯧꯕ ꯍꯥ ꯃꯁꯤꯗꯩꯁꯤꯗ ꯅꯪꯅ ꯉꯥꯎꯊꯣꯛꯇꯅ ꯏꯔꯥ ꯑꯗꯨꯏ ꯋꯥꯕꯨ ꯁꯣꯜꯂꯒ ꯍꯌꯦꯡꯋꯥꯏꯅ ꯀꯣꯛ ꯁꯤꯖꯈꯤꯖꯅꯤ ꯑꯩꯅ ꯋꯥꯕꯤꯗꯣꯏ ꯅꯠꯇꯦꯗ ꯑꯁ ꯍꯥꯏꯖꯤꯜꯂꯧꯁꯦ ꯃꯁꯤ ꯀꯌꯥꯗꯨꯅ ꯌꯦꯡꯉꯨꯅꯦꯍꯦ ꯅꯨꯡꯊꯤꯜꯅꯤ ꯂꯩꯁꯥꯕꯤ ꯃꯈꯣꯏ ꯈꯔꯗꯨ ꯁꯤꯡꯖꯨ ꯆꯥꯔꯤ ꯄꯨꯈ꯭ꯔꯤ ꯃꯄꯥꯜ ꯑꯗꯨꯗ ꯃꯔꯛ ꯑꯗꯨꯗ ꯇꯔꯨꯕꯤꯁꯨ ꯌꯥꯎꯔꯤ ꯃꯦꯂꯩꯅ ꯏꯇꯥ ꯅꯪꯕꯨꯅꯦ ꯅꯨꯄꯥꯁꯦ ꯈꯜꯂꯁꯨ ꯍꯌꯦꯡ ꯃꯊꯣꯡ ꯆꯥꯕ ꯐꯪꯗꯦ ꯍꯥꯏꯕꯅꯤꯀꯣ ꯅꯪꯅꯦ ꯁꯦꯟꯗꯣꯏ ꯆꯥ ꯂꯩꯕꯗꯨꯅ ꯀꯥꯟꯅꯔꯣꯏ ꯅꯌꯨꯝ ꯄꯥꯟꯅꯕ ꯇꯧꯔꯣ ꯅꯨꯄꯤ ꯍꯥꯏꯔꯦ ꯅꯇꯣꯝꯇꯅꯤ ꯃꯣꯔꯣꯛꯅ ꯃꯣꯔꯣꯛ ꯁꯥꯕꯅꯦ ꯅꯪꯁꯨ ꯉꯥꯡꯉꯤꯍꯦ ꯍꯧꯖꯤꯛ ꯈꯟꯗ꯭ꯔꯗꯤ ꯀꯔꯝ ꯀꯥꯟꯗ ꯈꯜꯂꯨ ꯍꯥꯏꯕꯅꯣ ꯃꯦꯂꯩ ꯁꯤꯡꯖꯨ ꯆꯥꯅ ꯅꯪꯒꯤꯗꯨꯗꯤ ꯈꯟꯕꯗꯤ ꯍꯦꯟꯃꯜꯂꯦ ꯇꯥꯗꯨꯃꯥꯟꯗꯣ ꯃꯁꯛ ꯍꯥꯏꯔꯦ ꯐꯖꯩ ꯁꯦꯜ ꯍꯥꯏꯔꯦ ꯅꯝꯊꯤꯉꯩ ꯄꯥꯏ ꯑꯗꯨ ꯑꯣꯏꯅ ꯌꯥꯔꯣ ꯃꯤꯁꯨ ꯐꯩ ꯀꯨꯏꯔꯕꯅꯤ ꯃꯥꯅ ꯅꯪ ꯂꯨꯝꯃꯛꯏꯁꯦ ꯇꯥꯅꯤꯡꯗꯦꯗ ꯅꯪꯁꯨ ꯇꯣꯃꯥꯟ ꯍꯥꯏꯕ ꯆꯤꯔꯥꯏꯇꯥꯡꯗꯣ ꯉꯝꯖꯔꯣꯏ ꯆꯤꯔꯥꯏꯇꯥꯡꯗꯣ ꯑꯩꯒꯤ ꯅꯨꯄꯥ ꯑꯣꯏꯕ ꯀꯥꯏꯅ ꯃꯉꯣꯟꯗ ꯂꯩꯗꯧ ꯁꯔꯨꯛꯅꯦ ꯑꯩꯅꯦ ꯑꯗꯨꯝ ꯑꯔꯤꯕꯤ ꯑꯣꯏꯖꯔꯒꯦ ꯇꯧꯔꯦ ꯋꯥ ꯑꯝꯇ ꯉꯥꯡꯅꯕ ꯌꯥꯗꯦ ꯑꯗꯨ ꯇꯧꯏꯒ ꯑꯗꯥ ꯇꯧꯏꯒ ꯑꯍꯜ ꯂꯃꯟꯅ ꯍꯥꯏꯅꯕ ꯑꯃꯁꯨ ꯂꯩꯕꯅꯤꯀꯣ ꯈꯟꯃꯜꯂꯁꯨ ꯃꯊꯣꯡ ꯀꯌꯥ ꯆꯥꯕ ꯐꯪꯗꯦꯅ ꯅꯪꯁꯨ ꯑꯗꯨ ꯇꯧꯖꯅꯤ ꯁꯅꯥꯅ ꯌꯥꯔꯦ ꯇꯣꯛꯑꯣ ꯁꯤꯡꯖꯨꯁꯦ ꯑꯃꯨꯛ ꯇꯥꯎꯅ ꯆꯥꯁꯤꯁꯦ
Ngasidi aikoi sendoi sabina kung tawira khangde onthokna haukreda. Numidangni tarubi sel kanna pari. Ine tombigiduna ngarang phabani. Adu piraktri. Aduga ine saibigina lupa manga watlakpa. Isi sanagina lotkib. Kana piri watlido. Khangni tha pharaga sendoi pini khangdabasingdo. Hayengdi ai thik tawgeba. Tarubi ai kanano khangangeba. Hai sendoi sabiya nang busak loirenya. Nangi sendoi duda tawringaida nomoda sakum jisak ama thongni si khangjabani. Kaino haibinida ngakta sel pabasida pakangda ngangise. Isa ko loi senare. Ningkrapon. Hai mai ma. Kaya dunu yenguni yamasya. Sak si kaurubra haibabu laudum laurei haibanida. Magi mingonda satra tawribase. Mama ingondasu hek tawrakanieba. Masi leisabi singan bise masya. Saningdragana tu hek sathoki ai. Mathangi numitni tarubi sauna phingna sakhihoida sendoi thoba laklam. Kanagi tarubi ubada lotpa misu yaunarabani. Leisabi oirasu chindi panabada kharawai haiduni. Karaidano lotpa naga kanaroi deise kayam de kuira horen pige hayeng pige na nahandagi lotpa thiba phangdrabasu ngasidi phange yam lem tholo ko aigi sendoi pige haibra sele pige haibra amadi pidaba yar lauram daidana masi deisida tarubi na haima nang la ibra nasisi lotpa nati khwang si nai da nang ek sajil tawrambanida shauki nu kaidauki nangbo nasidi nata tawbuna kanaroi sel kadai no piro Tahum surabani. Nati nangbu takning nangang kaidaugi. Masigi nubisina urjiganda. Kuat manung masida lot hawagi tawbani. Changi kan hi uthokraba. Murum son managa kanare ko kadai sel do puthoro. Hira adu yosiladi nangi sel do supi hikpiroi nang kaidaugi kya. Leisabi na tagumna sendoi kuthaw yam lude. Nangi sel do pinu na sel ga leiti ai. Piraroi nang piraroi. Ai gi sing la edu erdi. Khoi tawriba na samado. Aina loida phoitat patai aina loida piri bisildo laina thadarak praba laram daidna ta dairiba piram daidan lotpa ayo ima samga na yaudre hai leisabi tawngami thadon he laine masi si kayoni ne masi mathang ek piraktraba tarubi kanano khangangani as sel pubada pidaba se sumai tawnabro aina mi kayangino sel hatlamis no ta sumai tawde aduga sidi as ayo ko kasi sikpana kainom tawremi Masi pumnamak nupa nang athualini ko. Nupa moibagi sel tani di khangde. Nang sel tan batalabani na. Aina lamsopi olaga laireba. Tarubi sauna masinga do ipom kai halai. Mabu pamzaba mabu lumba nupa kayana moigi thongalda. Hayeng khongyam bidawna ngarang ngangi. Tolamu yongsak mathaktaki. Udeda zaide aini yengise. Moigi mama hanubi dunida lairise. Thembung ai kumtharo alai tu. Asingro iya. Hai gumdana laini tarubi aine nang asai dingai ni nung ingai ni khangaba kainu ta tolamo khoidau sauning mane ngai khoi kona saw aibo ikai khangde swai bigat nupa moi bagi ikai gi thadok sare haraga nuza oi bi nangi na pham da haijari madudi ai gi pakhumdo bibiru chatmina sido asuk sangba punsi lambi ase kai haiba ta tolamo nati Nasagi pibam di yengdi nang nairaga ai nekta yagadro nupa moibagi wangsu saudi nasagi saktamdo sageng mingsel daga amta yengbidrabro ai nekta yarani he nemba wangbagi di yengbiranu adu sanapi masidi taibang mapu mahakna sinbiram nimjarasu ai hak nupa ni tho aya khudang ka pai ke tawdun adu di nang khupak macha khambra nang ai oima nupi na thar khupak sisu nai ne nang haibi di haini nang hayeng haisini hayeng kai doiba ha amka tharora itaw lawzarasi tarubi na khupak na tharak bagi tolamu sauning lami sauning be hen bagi mamangda nik lawbu sakluk amma thamlaga jakom sauna nammi mapi su tai aibu shakthi bugai nupi ni yabidrasu ai chawri lep ai hadi hai karino ngang su ngangi kapsu kapi Sakom sisu hukpa lepti pun batare niya sakta thi nangbo puning mo jano ai ni pulaga sigrani parani mane ba ai ni sakta thi imana sansi kita phajana po amadi ngasi nupi ni abidrise yarangani jagi pukta na ai bu khupang tharam ai pi dai si hai mai ma asi kaya yenguni hai pulaga si batare ni nangbo
nupi mayamgi mamita thirasu imagi mitadi isase urok nini urok adumna nupa kayabu adu tawiga ada tawiga haina ikaiba pirami Tarubina numidang mama masadu ningai sangdanare thakningbani ikhau langlaktuna mamaga masangada sabtra tawri imagi malangba sieldo ukta pira o haibani thaso sieldo pukino hayeng inegi pinabani inida geina phanek larubagini kaino tasau toidupo ima tasau phise kakthakre phachu phatti da ko nasala sina phi du saraga imung asi puri bani nakhut adun he kakthali da ko imagi malangba nangbu nasala sinungsiba ka phaudrabro karino nasal da khut thari basi imagi malangba yare to ima yengba ngamdre lam heladi dudi nasai ne piu hai ngai de piradi sithoki dro lehriyat aigidi shele yare ima tasau da sela si pikro mayeng ine da kadai de gisel na pidoi nei ikhui tasau na su ya patri sibu kaigin ikhui na wari se tasau na kari su khangdi si kaigin imagi bema yare to kapan imana kandana isagi mateng pang basungam imung ase isana puri ba nabung ase minati sha oli ni nang nupa oi bagi sel tani di khangdi nongan badagi numit taba phauba mama amadi masa nupi dagi sel munduna yu thai ngau khairi kari su khangde mama gi awaba nungthilni malangbaga Tarubiga unari Tarubina malangbagi maong mataw kaisu khangba nate do aingon da harak nupa mayam dagi masina nupa khra malida masina wakhal khra ta mal sidi ayarage kari khali kaisu khande da aise haiman bu oina di thoodra khangde Tarubi nongon da hai yam haining da bani ado upai ma irei leitraba ise kaino hayo ibung hekta sumai to imado masa yam kana ngamde isalgi luhungbusu naksile handakti yumbu na selsu pirakti yaragadi nang seleradi kita pirakera kuiroi ayam tuna pirake e karino ni unabana amurak anira khakngai hekta selna mang thai hoida mi sin ma yorangan bai bizarak sani yare da piningtradi aise sumda topum makhang da tong selbu kayano pike Tarubidagi sel ket-ketran lauthoklammi nupa sil hauthibi nupa khanbi leisabidu malangbagi matangda karisu yengludri mabunggi minai da khangba ngamtrabi masanupidu nupa amada senkiduna luhongbagi matam leplammi leita masana tansilaga awunpot langjarami malangbayu ngauduna thakningi kushi thakningdri kushi narona thakpro nupidi hitlaga thakpasisu hausa ima Tungango, nasahan jare. Taso, imadi masangam de haine tungkre. Taso gisak thangdo amake. Aya, shiel ni nangi na kuda pari badu shiel na drop kada piro. Taso, sidi yari haye awana pa laina bani. Sungang na ye, ko piro kay doge. Yum sidagi kari kayam yam pot pugi hai banu. Ha, loy pu krone nang. Nupi na un pot yam puraga kay dong na duin. Imong wana masukam sili si kari. Mabong ma nangang bada kari sukum luba tauta. Masando tumina kina kaptuna leplagale mabuk ni nungsi aroibida nungaite mabung oiba mana isagi kari watli haina hangbigadaba chenbigadaw matam masida masa nungaite haidana tumtharamba mamado tumthaba yadana taba ngamdraduna thorai khanghaude malangbagi mamaida khupakna set langna thai karino nangna nasalda hairibado nongan bada kino ittaba phau ngau thok tun leiba imung asigi wari base kari su khandan Nang mabung natro, mabung nga mo ay rabadi, nasala sige kari wali ay na hangbira bro. Nasala si ani supro, masana pukat na pupot sa ibu, masama toom talang sa ribu, nasala sila. Nang natong ngangli ba kari kino, ha? Nang simu mabung lo, kumo! Ima, to si, kari kita sauda, adong nangangino. Ima, ay dipot po suyay. Taso, si, siya, taso ki asin mo da sisinaro. Ima, nasano ngay te haraga, kari kapino. Tu, tawre ito, swag! Angang nabayadi kapsin! Duga pising na duga, kada, shield piro. Kaya niyo ni masya. Karigi nang sa shield ubayadi, kang laban na bunga, doon na shield uhaluri ba no? Mimag na panoy, patrabad hidak lay na baninihin nang ko. Ijagi maning tungloy tawre ito ko, imagi matsal. Nabunga si, makayam na tati eh. Mimag na pararoy yaw na patrabadi, hidak lay te hay ba doon eh. Ngasidi kaithel aduda Tarubi sendoi khomi bema Tarubiya ngasidi apokse sendong irei leite
ꯄꯣꯠꯁꯨ ꯏꯁꯤꯠ ꯁꯤꯠꯇꯦꯗꯣ ꯑꯗꯨꯅ ꯏꯁꯨꯒꯤ ꯁꯦꯟꯗꯣꯏꯗꯣ ꯃꯊꯪ ꯄꯤꯔꯒꯦ ꯌꯥꯔꯣꯏꯗ ꯄꯣꯛ ꯄꯤꯗꯕ ꯅꯣꯏꯒꯤ ꯁꯦꯜ ꯇꯨꯡꯕ ꯃꯥꯡꯕ ꯑꯩ ꯈꯪꯗꯦ ꯑꯩꯗꯤ ꯁꯦꯟꯗꯣꯏ ꯄꯤꯗꯕ ꯌꯥꯗꯦ 이수 낭부 ngasi디 siel amta leitreami tu siengau siengo siel amta yaudreba piraroi ngasai ai nung samarak asi leirisidi kai kanariba siel piroi hairabanina o adu oiradi loi chaikhai khangbra nang matung ek sendoi pidraba ai mu phatte hai masidi sendoi khombi aphaubi nate yengone makut asi loi ne langai rameba Isasi inung nungai ti tauba sida amuk aibu soli langkai rama potsai singdu tapna khomjinjai tarubi amada muk lai sana masa ngamdabagi mangol aduda hiptuna lei nusa sidi topna sakreda ise sana kadai sendoi piro aina thauba lakna dringai da nungta na sana khangna pirakti aise chingan bisu taraban hanubi mangang narubadagi isase nem thadi nang nalakbasina nongmuta saudana hek lakte yengoi nangido mathang pirage isene isa nungai tabagi handakti sil khra sangi mathang so idana pirage handaki di sauranu ko era yaroida noini ngam noida boirabadi karige gi sil purino nati aibu nongmata nangi sendoi hatpraba handaki tangna tai sa tabagi haibun sil toli haidana hekta dumna tawbududi nasi nungaite kananabu migi sel toning doino matang na matam na yada bayni isi sauran khangabane mai mathang dai sendoi kamda sandoi aina lawba jatrabadi masana khangna su pini khangdaba yaro sel pidaba aidi su yai raisin nungsa marak sida thoi gi wani gi laga namdana sanadagi sel lawrami sel toli hainabu mi gi awaba kitang su khangbidi tarubi magi sendoi soidraga loire khali mi eduna nungai tan lehawbudo kari su khangde aina mingondagi sendoi lawnabu hotnai nang naingondagi mukhet lei malangbana asiyada torineba yumdu sa loisingi tawbuneba hayengne akhoi da leiradi nang akutta amaga pijadoini khangabo asengboiro haise ado aise akhoi mana tanbada loirebo adudi hayengwai ibani di yam nungai ri san aina sendoi khra sa nangna sel khra tansila kadai sel du piro mathang amung laki ko chatlagi sanati as chatkreni karigino aina masida selekta piruise Manengondagi lori miyamse nongbuta singakpas nuti tawrisi Dillien gina koi prabu sialti nga tokta na ibo Khangza ponte tarubidi malangbana sanari kumhaido Nong sumangli tawri Ngasay sukibagi lambido nali Solabi masana yengsin bitrabi ayingbi Pukridagi ising sokludo na karakpada Nantubada makwangdo leng mayaramde Imagi malangba nangbu kaida satki haibano Imasi isayam nungaiti Kwangsi inanay Nangbu awangi tada saubudo amukta kaurugero Kaide nindo ima siel piro Mi ngai leurabado Chaksana basa toini Nathau leita karigi Ananbado chatluido Yengoi ima siel leite Nati nangbu angang sunati Khasik tu wakhal taruni Ayoy Skok piro ba Ima siel leite haibani nangbu Yudu tha anuda Pare siel leite haibana tro Adoridi korfusi puri ay Hai ngai kun he nangbo Nangni imungdagi puri siya kayamdi yame Imungda karisu laitre Isa nupido laizaramlabadi Mama ay wabase karasu khanglamgadabani Mabunga sige sakta siti isa do Naunihek mayumpanki Karam kandano Masina mama ay wabase khangaktoise Numidangni Mama na bakaraga malangba yu thai Yu sutap tay ngawi Kanda Ay malang mani kaidaw Nati ay singam loy shiraba Isya Tangno taw ay nupa Tawagi tangam nupa ni ko Thoman Ado di ngasi magpangthuni Mabud lawraba itaw nang tabak sudros yari Nati nupi masana bu yarab Ay dine ising Nupa kankraba nupi duna itaw di yarab kani kani thasakidreda Magido nang musana ba maliko Hira Noy ni dumay hairadi Ngasi hausi ay natarubi bu Jengay Kasyulay tabu hado Law ay taw Thoman itaw Away bisatri Migi nupigi kudang pairudun Ngasi soidri Itaw Kaidano ating masidang ngay koy mi Hayri migi masadong parudun na ko Itaw law hey Tarubi madi Magi sendoy ki wakal da tao lay Kanagi imungi tabaka Bata yawba nati Mitse nari ay nati nangbo Nangi sel to da ko lay da bro Ha Yam ikaizay ko ima Sendoy sarasu nangbo Liri koy riyu kay doge Mi sing na niya Sendoy sabi tarubi apaw bihida na hainarabani ko
ꯁꯤꯠꯇꯕ ꯇꯥꯔꯦ ꯏꯃꯥꯅ ꯀꯜꯂꯤꯀꯥꯟꯁꯤꯗ ꯅꯌꯨꯝ ꯄꯥꯟꯅꯕ ꯇꯧꯔꯁꯤ ꯑꯁ ꯇꯥꯅꯤꯡꯗꯔꯦ ꯏꯃꯥ ꯑꯋꯥꯡꯒꯤ ꯏꯅꯦꯒꯤ ꯁꯦꯜꯅ ꯂꯨꯄꯥ 50ꯗ ꯉꯥꯏꯔꯦ ꯑꯗꯨꯒ ꯏꯆꯦ ꯁꯅꯥꯒꯤꯅ ꯂꯨꯄꯥ 100 ꯅꯪ ꯍꯦꯟꯃꯜꯂꯦꯀꯣ ꯊꯕꯛ ꯃꯇꯦꯡ ꯈꯤꯇꯁꯨ ꯄꯥꯡꯅꯤ ꯈꯪꯗꯦ ꯅꯃꯪꯗꯕꯧ ꯆꯣꯏꯔꯣꯜ ꯂꯣꯜꯂꯤꯅꯦ ꯉꯥꯏꯈꯣꯅꯤ ꯏꯃꯥ ꯅꯍꯥꯟ ꯏꯃꯥꯅ ꯂꯧꯈꯤꯕ ꯁꯦꯟꯗꯣ ꯏꯃꯥꯅ ꯄꯤꯔꯛꯀꯦ ꯍꯥꯏꯕꯗꯣ ꯀꯗꯥꯏ ꯁꯦꯟꯗꯣꯏꯒ ꯌꯥꯎꯅ ꯄꯤꯔꯛꯑꯣ ꯍꯩ ꯀꯔꯤꯅꯣ ꯃꯤꯉꯣꯟꯗꯒꯤ ꯁꯦꯟꯗꯣꯏ ꯈꯨꯝꯕ ꯍꯦꯟꯗꯣꯛꯇꯅ ꯅꯃꯥ ꯑꯩꯉꯣꯟꯗꯒꯤ ꯐꯥꯎꯕ ꯅꯪ ꯁꯦꯟꯗꯣꯏ ꯂꯧꯔꯒꯦ ꯈꯜꯂꯤꯕ꯭ꯔꯣ ꯍꯥ ꯃꯁꯤ ꯑꯗꯨꯒꯤ ꯁꯔꯨꯛ ꯅꯌꯨꯝ ꯄꯥꯟꯅꯕ ꯑꯣꯏꯅ ꯇꯧꯀꯣ ꯅꯪ ꯑꯃ ꯑꯔꯤꯕꯤ ꯑꯣꯏꯕ ꯁꯣꯏꯗ꯭ꯔꯦ ꯑꯁ ꯅꯨꯄꯥꯅꯦꯅ ꯃꯤ ꯃꯥꯟꯗꯕ ꯉꯥꯛꯇ ꯄꯥꯝꯗꯦꯗ ꯏꯃꯥ ꯅꯨꯄꯥꯈꯩꯁꯦ ꯃꯤ ꯃꯥꯟꯗ꯭ꯔꯕꯗꯤ ꯁꯟ ꯂꯣꯏꯅ ꯃꯥꯜꯂꯕ꯭ꯔꯣ ꯃꯁꯤꯅ ꯉꯥꯡꯊꯣꯔꯛꯄꯁꯤꯕꯨ ꯃꯥꯂꯪꯕ ꯇꯔꯨꯕꯤ ꯍꯣꯏꯒꯤ ꯊꯣꯡꯒꯥꯜꯗ ꯇꯔꯨꯕꯤꯕꯨ ꯀꯧꯔꯤ ꯍꯥꯏꯔꯤ ꯂꯦꯞꯄ ꯉꯝꯕꯣꯏ ꯉꯝꯗꯕꯣꯏ ꯑꯣ ꯇꯔꯨꯕꯤ ꯑꯩꯅ ꯀꯧꯔꯤꯁꯤ ꯇꯥꯗ꯭ꯔꯣ ꯇꯥꯎꯅ ꯑꯃꯨꯛ ꯆꯠꯂꯁꯤꯗ ꯃꯤ ꯇꯥꯅꯤ ꯍꯥꯏꯕꯅꯦꯃꯤ ꯑꯣ ꯁꯣꯏꯗ꯭ꯔꯦꯗꯅ ꯉꯁꯤꯗꯤ ꯐꯥꯒꯅꯨ ꯑꯩꯒꯤ ꯈꯨꯠ ꯐꯥꯒꯅꯨ ꯅꯣꯏꯅ ꯉꯝꯃꯣꯏꯉꯩꯗ ꯌꯦꯡꯉꯣ ꯅꯣꯏ ꯅꯃꯤꯠꯇꯨ ꯇꯦꯟꯅ ꯉꯁꯤꯒꯤ ꯅꯨꯃꯤꯠꯇ ꯑꯩ ꯇꯔꯨꯕꯤꯒ ꯆꯦꯟꯒꯦ ꯑꯩꯅ ꯇꯔꯨꯕꯤ ꯆꯦꯟꯒꯦ ꯌꯦꯡꯉꯣ ꯇꯔꯨꯕꯤ ꯆꯦꯟꯗꯅ ꯇꯣꯛꯑꯣꯏꯕ ꯀꯅꯥꯅꯣ ꯏꯕꯦꯝꯃ ꯊꯣꯡꯒꯥꯜꯗ ꯎꯔꯥꯎ ꯊꯔꯥꯎꯕꯒꯤ ꯃꯈꯣꯜ ꯑꯣꯏ ꯀꯔꯤ ꯑꯣꯏ ꯅꯨꯡꯗꯥꯡꯁꯤꯗ ꯏꯃꯥ ꯀꯅꯥꯁꯨ ꯑꯣꯏꯔꯝꯃꯣꯏꯗ ꯑꯁ ꯁꯤꯕꯨ ꯇꯥ ꯃꯥꯂꯪꯕ ꯅꯠꯇ꯭ꯔꯣ ꯀꯩꯅꯣ ꯃꯥ ꯇꯧꯔꯛꯏꯁꯤꯅ ꯊꯣꯛꯎꯗ꯭ꯔꯗꯤ ꯑꯃꯨꯛ ꯂꯩꯀꯥꯏ ꯃꯥꯡꯁꯤꯗ ꯇꯣꯏ ꯀꯥꯏꯔꯦꯗ ꯇꯔꯨꯕꯤ ꯊꯣꯛꯂꯛꯏ ꯑꯊꯦꯡꯕꯗꯨꯗ ꯀꯩꯅꯣ ꯇꯥ ꯃꯥꯂꯪꯕꯅ ꯑꯊꯦꯡꯕꯁꯤꯗ ꯀꯣꯏꯂꯥꯎ ꯂꯥꯎꯔꯤꯁꯤꯕꯣ ꯏꯃꯥ ꯇꯥꯈꯤꯔꯣꯏꯗ꯭ꯔꯕ ꯃꯅꯝꯁꯤꯒ ꯉꯁꯤꯗꯤ ꯑꯩ ꯅꯪꯁꯦ ꯑꯩꯈꯣꯏꯗ ꯄꯨꯕ ꯇꯥꯔꯦ ꯑꯩꯒꯤ ꯏꯇꯨꯡ ꯏꯜꯂꯣ ꯍꯦꯔꯥ ꯀꯩꯅꯣ ꯑꯣꯟꯊꯣꯛꯄ ꯉꯝꯈꯤꯔꯣꯏꯗ ꯑꯩ ꯃꯤꯅ ꯁꯦꯜ ꯄꯤꯔꯛꯇꯣꯏ ꯋꯥꯠꯂꯤ ꯀꯔꯤꯅꯣ ꯈꯨꯗꯥꯡꯒꯁꯤ ꯊꯥꯗꯣꯛꯑꯁꯤ ꯃꯤꯅ ꯎꯔꯒ ꯐꯖꯔꯦ ꯇꯧꯕꯅꯤ ꯇꯥ ꯃꯥꯂꯪꯕ ꯂꯥꯡꯒꯅꯨ ꯀꯅꯥꯁꯨ ꯎꯔꯣꯏ ꯍꯧꯖꯤꯛꯁꯤ ꯅꯨꯃꯤꯗꯥꯡꯅꯤ ꯊꯣꯝꯕꯅ ꯂꯥꯎꯒꯅꯨ ꯅꯪ ꯑꯩꯈꯣꯏꯒꯤ ꯏꯇꯥꯎꯗ ꯂꯩꯔꯗꯤ ꯅꯨꯡꯉꯥꯏꯕꯅ ꯂꯣꯏꯗꯣꯏꯅꯤ ꯏꯃꯥ ꯊꯥꯗꯣꯛ ꯀꯩꯒꯤꯅꯣ ꯊꯥꯗꯣꯛꯑꯁꯦ ꯀꯔꯤꯒꯤ ꯊꯣꯛꯂꯛꯏꯅꯣꯗ ꯇꯥꯔꯦꯗ ꯑꯩ ꯁꯦꯟꯗꯣꯏ ꯈꯣꯝꯕ ꯆꯠꯄ ꯊꯣꯛꯑꯦꯗꯅ ꯁꯤꯗꯤ ꯇꯥ ꯃꯥꯂꯪꯕ ꯃꯥꯂꯪꯕꯅ ꯇꯔꯨꯕꯤꯕꯨ ꯆꯦꯜꯂꯝꯃꯤ ꯇꯔꯨꯕꯤ ꯀꯟꯅ ꯀꯞꯄꯤ ꯊꯦꯝꯕ ꯌꯥꯗ ꯑꯏꯪꯕꯤꯅ ꯊꯦꯝꯃꯤ ꯅꯠꯇꯦ ꯌꯨꯝꯅꯤꯅ ꯁꯪꯒꯣꯜ ꯃꯥꯟꯕꯁꯤꯗ ꯑꯣ ꯏꯃꯥ ꯅꯆꯥꯕꯨ ꯂꯧꯔ ꯂꯥꯛꯑꯣ ꯑꯩ ꯉꯝꯃꯣꯏ ꯁꯤꯒꯤ ꯌꯨꯝꯁꯤ ꯂꯩꯕ ꯏꯃꯥ ꯅꯪꯕꯨ ꯌꯨꯝ ꯁꯥꯔꯤ ꯍꯥꯏꯗꯥꯏꯅꯦ ꯑꯌꯤꯡꯕꯤꯅ ꯌꯦꯡꯉꯣꯏ ꯅꯪꯕꯨ ꯑꯗꯨꯝꯅ ꯇꯧꯅꯨ ꯃꯤ ꯂꯥꯛꯂꯕꯗꯤ ꯐꯖꯗꯦꯕ ꯏꯃꯧ ꯏꯕꯦꯝꯃ ꯁꯦ ꯇꯣ ꯏꯃꯥ ꯑꯩꯕꯨ ꯌꯨꯝꯗ ꯊꯤꯟꯕꯤꯌꯣ ꯑꯌꯤꯡꯕꯤ ꯍꯧꯅꯕꯤ ꯃꯇꯨꯡ ꯏꯟꯅ ꯄꯥꯎ ꯍꯩꯗꯣꯛꯄ ꯆꯠꯂꯝꯃꯤ ꯅꯨꯄꯤ ꯊꯤꯟꯕꯒꯤ ꯃꯔꯥꯡꯁꯨ ꯇꯧꯔꯤ ꯁꯦꯜꯗꯤ ꯂꯩꯇꯕꯅꯤꯅ ꯃꯤꯉꯣꯟꯗꯒꯤ ꯄꯨꯕ ꯇꯥꯔꯝꯃꯤ ꯃꯥꯂꯪꯕꯅ ꯅꯨꯄꯤ ꯆꯦꯜꯂꯛꯂꯦ ꯍꯥꯏꯕꯒꯤ ꯋꯥꯅꯤ ꯑꯌꯤꯡꯕꯤꯅ ꯀꯣꯛ ꯁꯥꯔꯝꯃꯤ ꯅꯨꯃꯤꯠꯇꯨꯃꯒꯤ ꯉꯝꯅꯕ ꯇꯔꯨꯕꯤ ꯊꯤꯟꯈꯤꯔꯝꯃꯤ ꯃꯇꯝꯒꯤ ꯃꯇꯨꯡ ꯏꯟꯅ ꯇꯔꯨꯕꯤ ꯃꯥꯂꯪꯕꯗ ꯂꯨꯍꯣꯡꯂꯝꯃꯤ ꯂꯨꯍꯣꯡꯂꯕ ꯃꯇꯨꯡꯗꯒꯤ ꯃꯥꯂꯪꯕꯒꯤ ꯃꯒꯨꯜ ꯈꯪꯕ ꯍꯧꯔꯛꯏ ꯑꯩꯅꯦ ꯀꯔꯤ ꯅꯨꯡꯒꯤꯅꯣꯗꯣ ꯇꯥꯔꯕꯅꯤ ꯑꯩ ꯃꯤꯅ ꯍꯥꯏꯅꯕꯗꯨ ꯆꯨꯝꯃꯦꯀꯣ ꯈꯜꯂꯁꯨ ꯃꯊꯣꯡ ꯆꯥꯗꯦꯗꯣ ꯈꯜꯂꯒ ꯀꯣꯏꯖꯣꯝꯃꯦꯗꯣ ꯃꯁꯤꯒꯤ ꯌꯨ ꯉꯥꯎꯕ ꯅꯨꯄꯥꯁꯤꯗꯤ ꯂꯩꯔꯣꯏꯗꯅ ꯄꯨꯟꯁꯤꯁꯤ ꯃꯥꯡꯂꯕ ꯑꯌꯣ ꯃꯥ ꯀꯔꯥꯏꯗꯒꯤ ꯄꯨꯈꯝꯅꯣ ꯑꯃꯨꯛ ꯀꯣꯛꯁꯤꯗ ꯄꯥꯏꯔꯛꯏꯁꯤꯅ ꯅꯠꯇꯦ ꯁꯤꯕꯨ ꯏꯟꯁꯥꯡꯂꯣ ꯀꯅꯥꯅ ꯇꯦꯡꯀꯣꯠꯇ ꯁꯧꯒ꯭ꯔꯤ ꯏꯔꯣꯏꯍꯜꯂꯨ ꯍꯥꯏ ꯍꯥ ꯑꯩꯅ ꯏꯟꯁꯥꯡ ꯊꯣꯡꯕꯗ ꯍꯥꯎꯅ ꯊꯣꯡꯉꯨ ꯍꯥꯏꯔꯒ ꯅꯪꯅ ꯏꯁꯤꯡꯗ ꯁꯧꯒ꯭ꯔꯤ ꯏꯔꯣꯏꯍꯟ ꯀꯗꯥꯏ ꯆꯠꯈ꯭ꯔꯦ ꯎꯇꯨꯞꯇꯣ ꯍꯦꯛꯇ ꯀꯟꯗꯒꯦ ꯂꯝ ꯍꯦꯟꯕꯤ ꯅꯨꯄꯤ ꯃꯄꯨꯔꯣꯏꯕꯒꯤ ꯑꯄꯥꯝꯕ ꯇꯧꯗꯕꯤ ꯀꯩꯅꯣ ꯃꯈꯣꯏꯇ ꯊꯣꯡꯅꯤꯡꯉꯥꯏ ꯏꯟꯁꯥꯡꯗꯣ ꯂꯩꯇꯕꯒꯤꯅꯤ ꯆꯨꯝꯃꯤꯀꯣ ꯆꯨꯝꯃꯤ ꯑꯍꯜ ꯂꯃꯟꯅ ꯍꯥꯏꯅꯕ ꯂꯩꯇ꯭ꯔꯤꯀꯥꯟꯗ ꯍꯥꯟꯅ ꯌꯦꯡꯊꯣꯛꯑꯣ ꯍꯥꯏꯕꯗꯣ ꯑꯌꯣ ꯎꯇꯨꯁꯤꯅ ꯀꯜꯂꯤ ꯃꯥꯒꯤ ꯃꯅꯥꯛꯇ ꯂꯩꯔꯗꯤ ꯏꯈꯨꯠ ꯇꯥꯕꯒ ꯄꯤꯖꯅꯤ ꯍꯥꯏꯔꯒ ꯍꯧꯖꯤꯛꯅ ꯑꯩꯕꯨ ꯐꯨꯔꯛꯀꯅꯣ ꯍꯥꯏꯕꯅꯦ ꯁꯦꯟꯗꯣꯏꯁꯨ ꯂꯣꯏ ꯇꯣꯛꯑꯦ ꯍꯧꯖꯤꯛ ꯉꯥꯏꯈꯣ ꯅꯪ ꯀꯔꯤꯒꯤ ꯁꯦꯟꯗꯣꯏ ꯅꯤꯡꯉꯣꯜꯅ ꯃꯄꯥꯝꯗ ꯅꯨꯡꯗ ꯅꯨꯡꯉꯥꯏꯔꯁꯨ ꯃꯌꯨꯝ ꯄꯥꯜꯂꯒ ꯊꯣꯛꯐꯝ ꯇꯧꯏꯗꯣ ꯑꯩꯉꯣꯟꯗ ꯇꯥꯔꯕꯅꯤ ꯁꯤꯐꯝ ꯅꯥꯐꯝ ꯈꯪꯅ ꯁꯤꯗꯨ ꯁꯔꯨꯛꯄꯨꯗꯤ ꯑꯩꯒꯤ ꯏꯄꯥꯝꯗ ꯆꯠꯆꯈ꯭ꯔꯒꯦ ꯍꯩꯃꯥ ꯇꯥꯟꯅꯔꯛꯑꯦ ꯀꯃꯥꯏꯅ ꯇꯧꯅꯤ ꯁꯤꯗꯤ ꯅꯪ ꯆꯦꯟꯈ꯭ꯔꯕꯗꯤ ꯑꯩꯒꯤ ꯌꯨꯊꯛ ꯆꯦꯜꯂꯧꯐꯝ ꯂꯩꯔꯔꯣꯏꯌꯦ ꯃꯄꯨꯔꯣꯏꯕ ꯌꯨ ꯉꯥꯎꯕꯒꯤ ꯁꯥꯔꯩꯗ ꯇꯔꯨꯕꯤ ꯋꯥꯅ ꯄꯨꯟꯁꯤꯗꯨ ꯈꯥꯡꯉꯤ ꯈꯜꯂꯁꯨ ꯀꯣꯏꯖꯣꯝꯕ ꯐꯪꯉꯦ ꯍꯥꯏꯕꯗꯨ ꯇꯔꯨꯕꯤꯗ ꯊꯣꯛꯏ ꯑꯌꯤꯡꯕꯤ ꯃꯥꯂꯪꯕꯅ ꯂꯨꯍꯣꯡꯕꯗ ꯄꯨꯁꯤꯜꯂꯨꯕ ꯁꯦꯜꯁꯤꯡꯗꯨꯒꯤ ꯃꯊꯥ ꯁꯥꯔꯝ ꯃꯃꯥꯅ ꯃꯊꯥ ꯁꯥꯔꯐꯥꯎ ꯀꯔꯤꯁꯨ ꯈꯪꯕꯤꯗꯦ ꯅꯨꯄꯤ ꯊꯤꯔꯒ ꯈꯔ ꯐꯒꯗ꯭ꯔꯥ ꯍꯥꯏꯔꯒ ꯅꯣꯡꯃꯒꯤ ꯍꯦꯟꯖꯤꯜꯂꯛꯂꯝꯃꯤ ꯁꯅꯥꯅ ꯑꯣ ꯁꯦꯟꯗꯣꯏ ꯈꯣꯝꯕꯤ ꯇꯔꯨꯕꯤꯗꯣ ꯅꯨꯄꯥ ꯌꯥꯝ ꯈꯟꯕꯤꯗꯣ ꯁꯥꯈꯤꯅ ꯀꯩꯗꯧꯔꯒꯦ ꯏꯆꯦ ꯃꯥꯒꯤ ꯅꯨꯄꯥꯅ ꯌꯥꯝ ꯐꯨꯕꯤꯔ ꯃꯥꯜꯂꯦ ꯃꯌꯨꯝ ꯄꯥꯟꯈꯤꯕꯗꯒꯤ ꯀꯨꯆꯨ ꯀꯨꯃꯦꯟꯒ ꯊꯣꯛꯇ꯭ꯔꯦ ꯃꯥꯒꯤ ꯅꯨꯄꯥꯗꯣ ꯌꯥꯝ ꯐꯠꯇꯕ ꯌꯥꯝ ꯁꯨꯅꯤꯡꯗꯕ ꯃꯃꯥ ꯅꯨꯡꯁꯤ ꯈꯪꯗꯕ ꯑꯣꯏꯔ ꯃꯥꯜꯂꯦ ꯌꯨꯗ ꯉꯥꯎꯔꯒ ꯂꯩ ꯍꯥꯏꯅꯦ ꯈꯪꯗꯦꯗ ꯏꯆꯦ ꯇꯧꯔꯤꯁꯤ ꯅꯤꯡꯉꯣꯜꯒꯤ ꯂꯥꯏꯕꯛ ꯍꯥꯏꯁꯦ ꯑꯐꯕ ꯅꯨꯄꯥꯗ ꯊꯣꯛꯎꯔꯒ ꯍꯦꯛ ꯃꯔꯥꯏꯕꯛ ꯐꯕ ꯃꯊꯣꯡ ꯆꯥꯗꯕ ꯅꯨꯄꯥꯗ ꯊꯣꯛꯂꯨꯔꯒꯅ ꯍꯦꯛ ꯋꯥꯕꯗꯨꯅꯦ ꯇꯧꯔꯤꯁꯤ ꯈꯪꯗ꯭ꯔꯦ ꯆꯥꯎꯔꯦꯜ ꯁꯥꯎꯅ ꯆꯪꯂꯛꯏ
ꯌꯨꯝ ꯁꯤꯎ ꯃꯤ ꯂꯩꯕ꯭ꯔꯣ ꯑꯌꯤꯡꯕꯤ ꯑꯌꯤꯡꯕꯤ ꯇꯥꯗ ꯂꯥꯛꯏꯗꯅ ꯐꯤꯗꯥ ꯑꯝꯇ ꯌꯥꯔꯦ ꯌꯥꯔꯦ ꯑꯩꯅꯦ ꯐꯤꯗꯥꯒ ꯐꯝꯕ ꯂꯥꯛꯄ ꯅꯠꯇꯦ ꯀꯌꯥꯝ ꯀꯨꯏꯔꯦ ꯁꯦꯟꯗꯣ ꯏꯁꯨ ꯍꯜꯂꯛꯇꯦ ꯀꯔꯤꯅꯣ ꯇꯨꯃꯤꯟꯅ ꯁꯨꯝ ꯂꯩꯁꯤꯜꯂꯤꯕꯁꯤꯕꯣ ꯂꯧꯔꯝꯗꯥꯏꯗꯨꯗꯤ ꯀꯨꯏꯔꯣꯏ ꯍꯥꯏꯅ ꯍꯥꯏꯗꯥꯏ ꯍꯥ ꯑꯁꯤꯗꯁꯨ ꯅꯠꯇꯦ ꯅꯆꯥ ꯅꯨꯄꯥꯅ ꯑꯩꯉꯣꯟꯗꯒꯤ ꯂꯧꯔꯤꯕ ꯁꯦꯜꯁꯤ ꯀꯌꯥꯝꯇ ꯌꯥꯝꯃꯤ ꯌꯥꯔꯗꯤ ꯌꯨꯝꯐꯝꯁꯤ ꯂꯧ ꯌꯥꯔꯕ ꯃꯤꯑꯣꯏꯕꯒꯤ ꯃꯤꯅꯨꯡꯁꯤ ꯌꯦꯡꯗꯨꯅ ꯑꯗꯨꯃꯛꯇꯤ ꯂꯧꯕꯤꯗ꯭ꯔꯕꯅꯤ ꯇꯥꯗ ꯁꯥꯎꯕꯤꯅꯨ ꯅꯆꯜꯁꯤ ꯍꯟꯗꯛ ꯐꯔꯛ ꯑꯃ ꯏꯇꯥ ꯇꯥ ꯇꯧꯕꯅꯤ ꯌꯥꯔꯒꯗꯤ ꯃꯇꯝ ꯈꯔꯇꯒ ꯉꯥꯏꯕꯤ ꯅꯆꯜꯅ ꯍꯦꯛ ꯂꯩꯕꯒ ꯁꯣꯏꯗꯅ ꯄꯤꯊꯣꯛꯆꯒꯦ ꯀꯔꯤ ꯑꯩꯈꯣꯏ ꯃꯥꯂꯪꯕꯅ ꯑꯃꯨꯛ ꯁꯦꯜ ꯂꯧꯁꯤꯜꯂꯦ ꯍꯥꯏꯕ ꯃꯥꯗꯤ ꯀꯔꯤ ꯑꯣꯏꯔꯤꯖꯥꯠꯅꯣ ꯈꯪꯗꯦ ꯃꯊꯪ ꯍꯦꯛ ꯄꯤꯔꯛꯇ꯭ꯔꯕ ꯑꯩꯕꯨ ꯐꯠꯇꯦ ꯍꯥꯏꯒꯅꯨ ꯍꯟꯗꯛꯀꯤꯗꯤ ꯌꯦꯡꯕꯤꯔꯕꯅꯤ ꯑꯣ ꯑꯩꯒꯤ ꯏꯆꯥꯁꯦ ꯐꯠꯁꯨ ꯐꯠꯈꯤꯗ꯭ꯔꯦꯁꯦ ꯑꯁꯤ ꯌꯧꯅ ꯃꯤꯒꯤ ꯃꯔꯜꯗ ꯈ꯭ꯋꯥꯡ ꯀꯣꯏꯔꯦ ꯈꯪꯂ ꯐꯥꯎꯕ ꯑꯃꯨꯛ ꯂꯧꯁꯤꯜꯂꯤꯕ ꯏꯃꯧꯅ ꯈꯔ ꯄꯨꯖꯔꯛꯄꯁꯨ ꯃꯍꯥꯛꯀꯤ ꯃꯤꯐꯠꯇ ꯑꯁꯤꯅ ꯀꯥꯏꯊꯣꯛꯄꯗ ꯂꯣꯏꯅ ꯂꯣꯏꯔꯦ ꯇꯧꯔꯤꯁꯦ ꯏꯃꯧꯁꯤꯒꯤ ꯈꯟꯕꯗ ꯑꯩ ꯆꯥꯎꯔꯦꯜ ꯁꯥꯎꯅ ꯐꯤꯡꯅ ꯆꯠꯈꯤ ꯉꯁꯥꯏꯗꯒꯤ ꯍꯥꯏꯅꯔꯤꯗꯨ ꯇꯔꯨꯕꯤ ꯇꯥꯔꯤꯅꯤ ꯑꯣ ꯑꯩꯅ ꯅꯍꯥꯟꯈꯩ ꯃꯤ ꯂꯩꯔꯝꯅꯤ ꯂꯩꯔꯝꯃꯣꯏ ꯈꯪꯗ ꯁꯦꯟꯗꯣꯏ ꯄꯤꯗ ꯌꯥꯔꯣꯏ ꯍꯥꯏꯅ ꯍꯥꯏꯔꯨꯕꯗꯣ ꯉꯁꯤꯗꯤ ꯏꯁꯥꯗ ꯊꯣꯛꯂꯒ ꯈꯪꯉꯤ ꯁꯦꯟꯗꯣꯏ ꯍꯨꯟꯅꯕ ꯍꯣꯠꯅꯕꯗ ꯀꯌꯥꯝ ꯋꯥꯏ ꯍꯥꯏꯕꯗꯣ ꯊꯛꯅꯤꯡꯉꯤ ꯀꯨꯁꯤ ꯊꯛꯅꯤꯡꯗ꯭ꯔꯤ ꯀꯨꯁꯤ ꯀꯨꯁꯤꯅꯦ ꯇꯔꯜꯅ ꯊꯛꯄ꯭ꯔꯣ ꯉꯥꯡꯅꯤꯡꯉꯤ ꯀꯨꯁꯤ ꯉꯥꯡꯅꯤꯡꯗ꯭ꯔꯤ ꯀꯨꯁꯤ ꯃꯥꯂꯪꯕ ꯉꯥꯏꯈꯣ ꯅꯪ ꯑꯣ ꯄꯂꯦꯝ ꯅꯨꯡꯁꯤꯕꯤ ꯀꯔꯤ ꯂꯩꯔꯦ ꯑꯗꯨꯛ ꯆꯥꯎꯅ ꯌꯦꯡꯂꯛꯏꯗꯣ ꯉꯥꯏꯈꯣ ꯅꯪꯅ ꯇꯥꯗ ꯆꯥꯎꯔꯦꯜꯗꯒꯤ ꯁꯦꯜ ꯂꯧꯔꯒ ꯀꯗꯥꯏꯗ ꯊꯝꯕ ꯑꯗꯨꯒ ꯅꯆꯟꯅꯨꯄꯤꯅ ꯌꯨꯝꯁꯤ ꯂꯥꯛꯄꯗ ꯅꯪꯅ ꯂꯥꯛꯄ ꯌꯥꯔꯣꯏꯗꯅ ꯀꯔꯤꯒꯤ ꯍꯥꯏꯔꯤꯕ ꯅꯣꯏꯕ ꯉꯁꯤꯗꯤꯅꯦ ꯏꯃꯥ ꯏꯆꯥ ꯋꯥꯔꯤ ꯁꯥꯁꯤ ꯏꯃꯥ ꯑꯗꯨꯒꯤ ꯑꯣꯏꯔꯦ ꯑꯣ ꯇꯥ ꯆꯥꯎꯔꯦꯜꯗꯒꯤ ꯂꯧꯔꯒ ꯌꯨ ꯊꯛꯇꯣꯛꯈ꯭ꯔꯦ ꯑꯗꯨ ꯀꯩꯗꯧꯔꯒꯦ ꯍꯥ ꯏꯆꯟ ꯂꯥꯛꯄ ꯌꯥꯔꯣꯏꯅ ꯑꯩꯅ ꯍꯥꯏꯔꯤꯗꯨꯅ ꯃꯌꯨꯝ ꯄꯥꯟꯈ꯭ꯔꯕ ꯅꯨꯄꯤꯅ ꯃꯄꯥꯝꯗ ꯇꯣꯏꯅ ꯂꯥꯛꯄꯗꯣ ꯑꯩꯅ ꯀꯌా ꯄꯥꯝꯗꯕ ꯀꯣ ꯈꯨꯄꯥꯛꯅ ꯁꯦꯠ ꯊꯥꯗꯨꯅ ꯅꯪꯅ ꯑꯁꯨꯛ ꯌꯥꯝ ꯐꯠꯇ꯭ꯔꯤꯁꯤ ꯀꯔꯤꯒꯤꯅꯣ ꯏꯃꯨꯡꯁꯤꯗ ꯋꯥꯔꯤꯕꯁꯦ ꯈꯤꯇꯁꯨ ꯃꯈꯪꯉꯣ ꯅꯪ ꯄꯨꯕꯒꯤꯔꯣ ꯑꯩꯅ ꯉꯁꯤ ꯑꯁꯤ ꯌꯧꯅ ꯋꯥꯔꯤꯕꯁꯦ ꯅꯪꯅ ꯁꯤꯖꯈ꯭ꯔꯣ ꯑꯁꯨꯛ ꯐꯠꯇꯕ ꯃꯆꯥ ꯑꯩꯉꯣꯟꯗ ꯈꯨꯄꯥꯛꯅ ꯊꯥꯏ ꯑꯗꯨ ꯑꯣꯏꯔꯗꯤ ꯅꯪ ꯑꯩꯅ ꯉꯥꯎꯊꯣꯛꯄꯗ ꯅꯣꯏꯅ ꯑꯁꯨꯛ ꯌꯥꯝ ꯌꯦꯡꯁꯤꯜꯂꯤꯁꯤ ꯀꯩꯒꯤꯅꯣ ꯑꯁꯤ ꯍꯥꯏꯔꯒ ꯃꯃꯥꯗꯨ ꯂꯥꯛꯇꯨꯅ ꯏꯜꯂꯤ ꯁꯣꯜꯂꯕꯤ ꯑꯍꯜ ꯑꯣꯏꯔꯕꯤ ꯃꯃꯥꯗꯨ ꯏꯜꯂꯛꯄꯗ ꯇꯨꯐꯝ ꯆꯥꯗ ꯇꯨꯁꯤꯟꯈꯤꯕꯗ ꯌꯩꯐꯝ ꯆꯥꯗꯅ ꯌꯩꯔꯝꯃꯤ ꯇꯔꯨꯕꯤ ꯆꯦꯟꯊꯣꯔꯛꯏ ꯀꯩꯅꯣ ꯇꯥ ꯃꯥꯂꯪꯕ ꯅꯪ ꯇꯧꯔꯤꯁꯤꯕꯣ ꯑꯩꯉꯣꯟꯗ ꯐꯨꯕꯗꯒꯤ ꯍꯦꯟꯗꯣꯛꯇꯅ ꯏꯃꯥꯗ ꯑꯃꯨꯛ ꯏꯃꯥ ꯁꯤ ꯀꯩꯁꯨ ꯇꯧꯗ꯭ꯔꯣ ꯇꯥ ꯃꯥꯂꯪꯕ ꯏꯃꯥꯁꯤ ꯉꯥꯛꯇ ꯉꯥꯏꯔꯦ ꯏꯃꯥ ꯃꯥꯋꯥ ꯏꯃꯥꯁꯤ ꯀꯣꯛꯁꯤ ꯀꯩꯅꯣꯝ ꯇꯧꯔꯦ ꯏꯁꯤꯡ ꯈꯤꯇ ꯏꯃꯥ ꯅꯃꯧ ꯂꯧꯔꯨꯒꯦ ꯏꯃꯥ ꯀꯩꯗꯧꯔꯒꯦ ꯑꯩꯈꯣꯏ ꯇꯥꯗ ꯏꯃꯥꯁꯦ ꯏꯁꯤꯡꯗꯒꯤ ꯍꯥꯏꯔꯝꯕꯗꯒꯤ ꯇꯨꯃꯤꯟ ꯂꯩꯈ꯭ꯔꯦ ꯃꯤꯠ ꯄꯥꯡꯉꯣ ꯃꯥꯂꯪꯕ ꯇꯔꯨꯕꯤꯅ ꯍꯥꯏꯔꯤꯒꯗꯨ ꯇꯥꯁꯤꯟꯅꯗꯦ ꯃꯥꯒꯤ ꯊꯣꯛꯄ ꯁꯥꯎꯔꯒ ꯆꯪꯈꯤ ꯑꯌꯤꯡꯕꯤ ꯃꯆꯥ ꯌꯨ ꯉꯥꯎꯕꯒꯤ ꯃꯈꯨꯠꯇ ꯃꯊ꯭ꯋꯥꯏ ꯊꯥꯔꯝꯃꯤ ꯏꯅꯝꯃ ꯑꯩꯕꯨ ꯈꯥꯝꯒꯅꯨ ꯑꯩ ꯈꯨꯜꯗ ꯇꯥꯛꯀꯦ ꯑꯩꯈꯣꯏ ꯇꯥꯆꯧꯁꯦ ꯌꯨꯝꯁꯤꯗ ꯑꯩꯅ ꯏꯄꯥꯝꯅꯦꯅ ꯂꯥꯛꯆꯕꯁꯨ ꯇꯥꯆꯧꯅ ꯂꯥꯛꯄ ꯌꯥꯔꯣꯏ ꯍꯥꯏꯗꯅ ꯊꯤꯡꯕꯅꯤ 이마하게 로이바 미국타보 어쩌하이고 온나봐 방옥비 이마 마cal 아이게 기도 오이수 옌비 까리금바 코우나 칸키바 톡라바디 이몽시 까리 피바모이 이나만 앙기나 팜다 하이사리 와팜마시나 까나다 하이독비가 파르수 파트라수 낭기 따서우세 아이기디 이쁘로이바네 이쁘로이바 이나마 아dom나 떠오거나 이나마 낭세 이코이 따서우가 레이루다나 나시디 와리고 ꯑꯩ ꯋꯥꯗꯤ ꯀꯩꯒꯤ ꯋꯥꯗꯣꯏ ꯁꯤ ꯀꯞꯀ ꯂꯣꯏꯈ꯭ꯔꯦ ꯑꯌꯦꯡꯕꯤꯒꯤ ꯃꯊꯧ ꯃꯉꯝ ꯃꯤꯒꯤ ꯁꯦꯟꯗꯣꯟꯅꯗꯤ ꯈ꯭ꯋꯥꯡ ꯀꯣꯏꯔꯛ ꯃꯥꯂꯪꯕ ꯃꯥꯗꯤ ꯑꯃꯗꯒꯤ ꯃꯨꯛ ꯂꯧ ꯏꯃꯨꯡꯒꯤ ꯀꯔꯤꯁꯨ ꯈꯟꯗꯦ ꯃꯥꯒꯤ ꯍꯥꯏꯕꯕꯨ ꯊꯛꯇꯣꯛꯄ ꯉꯥꯎꯊꯣꯛꯄ ꯅꯨꯄꯤ ꯑꯣꯠꯄ ꯃꯥ ꯃꯉꯥꯏꯔꯒ ꯂꯣꯏꯔꯦ ꯈꯜꯂꯤ ꯉꯁꯤꯁꯨ ꯇꯔꯨꯕꯤꯕꯨ ꯐꯨꯕꯤꯔꯤ ꯇꯔꯨꯕꯤ ꯋꯥꯔꯁꯨ ꯋꯥꯅ ꯈꯥꯡꯕꯅꯤ ꯁꯦꯜ ꯄꯤꯔꯣ ꯍꯥꯏꯕꯅꯦ ꯁꯦꯟꯗꯣꯏ ꯆꯥꯕꯤ ꯅꯪ ꯂꯧꯔꯤꯁꯦ ꯅꯨꯡꯉꯥꯏꯅꯗꯕꯅꯤ ꯑꯗꯨꯒ ꯅꯪꯅ ꯀꯩꯁꯨ ꯀꯥꯟꯅꯗꯕ ꯏꯃꯥꯒꯤ ꯄꯣꯠꯌꯦꯡꯁꯤꯡꯗꯣ ꯄꯤꯔꯣ ꯑꯩ ꯌꯨ ꯊꯛꯇꯣꯛꯀꯦ ꯀꯩꯒꯤꯅꯣ ꯑꯁꯨꯛ ꯑꯩꯕꯨ ꯁꯨꯔꯨ ꯅꯩꯕꯤꯔꯤꯕꯁꯤꯕꯣ ꯑꯩ ꯈꯥꯡꯕ ꯉꯝꯗ꯭ꯔꯦ ꯅꯪꯅ ꯂꯧꯕꯗ ꯂꯣꯏꯔꯦ ꯂꯣꯏꯅ ꯂꯣꯏꯔꯦ ꯐꯨꯋꯣ ꯑꯩꯕꯨ ꯅꯅꯤꯡꯇꯝꯅ ꯐꯨꯋꯣ ꯉꯝꯗ꯭ꯔꯦ ꯑꯩ ꯈꯥꯡꯕ ꯉꯝꯗ꯭ꯔꯦ ꯐꯅꯗꯤ ꯑꯩꯁꯨ ꯈꯥꯡꯕꯅꯤ ꯑꯩꯁꯤꯕꯨ ꯁꯦꯜ ꯄꯥꯝꯕꯤ ꯑꯣꯏꯅ ꯎꯔꯕ꯭ꯔꯣ ꯉꯥꯏꯍꯥꯛ ꯂꯩꯔꯒ ꯁꯦꯜ ꯉꯥꯏꯍꯥꯛ ꯂꯩꯔ ꯁꯦꯜ ꯅꯣꯡꯃꯇ ꯅꯨꯄꯥ ꯑꯃ ꯑꯣꯏꯕꯒꯤ ꯁꯦꯜ ꯇꯥꯟꯅꯤꯗꯤ ꯈꯪꯗꯦ ꯅꯨꯄꯤꯁꯦ ꯀꯔꯝꯕ ꯐꯤꯕꯝꯗ ꯂꯩꯔꯤ ꯅꯪ ꯈꯪꯗꯦ ꯅꯣꯡꯃꯇ ꯀꯔꯤ ꯆꯥꯔꯤ ꯀꯔꯤ ꯁꯦꯠꯂꯤ ꯍꯪꯕꯤꯈ꯭ꯔꯕ꯭ꯔꯣ ꯑꯩꯅ ꯉꯥꯡꯕꯗ ꯃꯆꯤꯟꯁꯤ ꯈꯨꯝꯃꯤꯅꯦ ꯌꯥꯝ ꯈꯨꯝꯅꯤꯡꯂꯕꯗꯤ ꯈꯪꯕ꯭ꯔꯗꯤ ꯑꯩꯍꯣꯏ ꯏꯃꯥ ꯆꯠꯈꯤꯅꯤꯌꯦ ꯑꯩ ꯅꯪꯒꯤ ꯅꯥꯛꯇ ꯂꯩꯔꯣꯏꯌꯦ ꯑꯩꯒꯤꯁꯨ ꯌꯨꯝ ꯂꯩꯌꯦ ꯑꯁꯨꯛ ꯐꯠꯇꯕ ꯅꯉꯣꯟꯗ ꯂꯩꯔꯒ ꯄꯨꯟꯁꯤꯁꯤ ꯋꯥꯅ ꯂꯦꯟꯒꯗꯕꯒꯤ ꯁꯔꯨꯛ ꯆꯠꯈꯤꯅꯤ ꯌꯨꯉꯥꯎ ꯐꯠꯇꯕ ꯅꯉꯣꯟꯗ ꯁꯨꯛꯂꯩ ꯂꯩꯔꯣꯏꯌꯦ ꯑꯩ ꯆꯠꯈ꯭ꯔꯣ ꯅꯪꯗ ꯆꯠꯈ꯭ꯔꯣ ꯅꯁꯛꯇꯨ ꯌꯦꯡꯅꯤꯡꯗꯤꯌꯦ ꯃꯥꯂꯪꯕꯅ ꯇꯔꯨꯕꯤ ꯐꯨꯕ ꯍꯦꯟꯃꯟꯕꯗꯒꯤ ꯃꯌꯨꯝꯗ ꯍꯜꯂꯛꯏ
ꯀꯞꯇꯅ ꯂꯥꯛꯏ꯫ ꯅꯨꯄꯥꯅ ꯐꯔꯔꯣꯏ ꯌꯥꯎꯅ ꯐꯠꯇ꯭ꯔꯕꯗ ꯀꯔꯝꯕ ꯅꯨꯄꯤꯅ ꯀꯨꯏꯅ ꯂꯩꯕ ꯉꯝꯒꯅꯤ? ꯈꯥꯡꯕ ꯌꯥꯕ ꯈꯥꯡꯂꯦ꯫ ꯏꯃꯥꯒꯤ ꯇꯔꯨꯕꯤ ꯀꯩꯗꯧꯔꯦ? ꯏꯆꯥꯅ ꯌꯨꯝꯗ ꯂꯥꯛꯏꯗꯤ ꯅꯠꯇꯦ ꯅꯪꯕꯨ ꯃꯥꯂꯪꯕꯅ ꯐꯨꯔꯤꯔꯣ? ꯅꯃꯥꯏ ꯅꯃꯤꯠꯇ ꯏꯃꯥ ꯑꯩ ꯌꯨꯝꯗ ꯂꯩꯔꯒꯦ, ꯃꯥꯒꯤ ꯃꯅꯥꯛꯇ ꯂꯩꯕ ꯉꯝꯂꯔꯣꯏꯌꯦ ꯏꯃꯥ꯫ ꯏꯆꯥꯒꯤ ꯀꯔꯤ ꯋꯥꯠꯀꯦ? ꯌꯨꯝꯁꯤ ꯅꯪꯒꯤꯁꯨꯅꯤ, ꯏꯆꯥꯒꯤ ꯌꯨꯝꯅꯤ, ꯏꯆꯥꯅ ꯂꯩꯅꯤꯡꯕ ꯃꯈꯩ ꯂꯩꯊꯣ꯫ ꯑꯩꯒꯤ ꯏꯆꯥꯗ ꯃꯥꯅ ꯐꯨꯕ ꯌꯥꯕ꯭ꯔꯣ? ꯃꯥꯂꯪꯕꯗꯣ ꯅꯨꯡꯉꯥꯏꯅꯤ ꯑꯩ꯫ ꯑꯗꯨꯝꯅ ꯇꯧꯒꯅꯨ, ꯏꯃꯥ ꯌꯦꯡꯕ ꯉꯝꯗꯤꯌꯦ꯫ ꯇꯔꯨꯕꯤ ꯃꯌꯨꯝꯗ ꯍꯜꯂꯛꯂꯒ ꯂꯩꯔꯦ ꯇꯥꯕꯗ ꯃꯤꯌꯥꯝꯅ ꯅꯤꯡꯐꯨ ꯉꯥꯡꯅꯔꯝꯃꯤ꯫ ꯂꯣꯏꯔꯦ ꯑꯃꯨꯛ ꯇꯣꯏꯕ ꯅꯨꯄꯥ ꯃꯌꯥꯝꯁꯨ ꯊꯣꯡꯒꯥꯜ ꯑꯗꯨꯗ ꯈꯣꯏꯔꯦꯟ ꯃꯁꯥ ꯄꯥꯏꯕꯗ꯫ ꯁꯅꯥꯅ ꯇꯔꯨꯕꯤꯗꯣ ꯍꯜꯂꯛꯂꯒ ꯂꯩꯔ ꯃꯥꯜꯂꯦꯅꯦ꯫ ꯕꯦꯝꯃ ꯍꯜꯂꯛꯂꯒ ꯂꯩꯔꯕꯅ ꯐꯔꯕꯅꯤ, ꯃꯥꯒꯤ ꯅꯨꯄꯥꯗꯣ ꯐꯠꯇꯦ ꯍꯥꯏꯕꯅꯤ, ꯌꯨ ꯊꯛꯂꯒ ꯌꯥꯝ ꯑꯣꯠꯄꯤ ꯃꯥꯜꯂꯦ꯫ ꯍꯥꯏꯁꯨ ꯍꯥꯏꯕꯅꯤ ꯅꯨꯄꯥ ꯐꯠꯇꯕꯗ ꯂꯩꯕ ꯅꯨꯄꯤꯁꯦ ꯌꯥꯝ ꯋꯥꯏ ꯍꯥꯏꯕꯅꯤ꯫ ꯍꯣꯏꯗ ꯃꯌꯨꯝꯗ ꯂꯩꯕꯅ ꯐꯔꯦ, ꯃꯥꯒꯤ ꯃꯥꯂꯪꯕ ꯍꯥꯏꯕ ꯅꯨꯄꯥꯗꯨ ꯂꯩꯔꯒ ꯁꯤꯐꯝ ꯅꯥꯐꯝ ꯈꯪꯗꯦ ꯁꯤꯗꯣꯏ ꯁꯔꯨꯛꯄꯨꯗꯤ꯫ ꯍꯣꯏ ꯐꯤꯕꯝ ꯑꯃ ꯇꯥꯍꯧꯗ꯭ꯔꯦꯗ꯫ ꯊꯧꯖꯥꯜ ꯇꯔꯨꯕꯤꯕꯨ ꯉꯥꯏꯗꯨꯅ ꯂꯩꯔꯝꯃꯤ꯫ ꯁꯦꯟꯗꯣꯏ ꯆꯥꯕꯤ, ꯐꯥꯎꯔꯝꯕꯤ, ꯇꯔꯨꯕꯤ ꯋꯥ ꯐꯥꯎꯕ ꯀꯟꯅ ꯉꯥꯡꯈꯤꯗ꯭ꯔꯦ꯫ ꯇꯔꯨꯕꯤ ꯉꯥꯏꯈꯣ, ꯅꯪꯅ ꯍꯜꯂꯛꯇꯨꯅ ꯂꯩꯔꯁꯨ ꯑꯩ ꯅꯪꯕꯨ ꯂꯧꯕ ꯉꯝꯅꯤ꯫ ꯇꯥ ꯊꯧꯖꯥꯜ ꯃꯤꯅ ꯎꯔꯒ ꯐꯖꯔꯦ, ꯑꯩꯁꯦ ꯂꯩꯁꯥꯕꯤ ꯅꯠꯇꯦ, ꯍꯌꯦꯡꯗꯒꯤ ꯑꯩꯈꯣꯏ ꯊꯣꯡꯒꯥꯜꯗ ꯂꯥꯛꯀꯅꯤ꯫ ꯉꯥꯏꯈꯣꯁꯦ, ꯑꯩꯗꯤ ꯅꯪꯒꯤ ꯅꯨꯄꯥ ꯃꯥꯂꯪꯕꯗꯧꯅ ꯅꯪꯕꯨ ꯐꯨꯔꯨꯏ꯫ ꯑꯩꯅ ꯍꯥꯏꯗ꯭ꯔꯥ ꯑꯩꯉꯣꯟꯗ ꯂꯩꯔꯝꯃꯗꯤ ꯑꯁꯨꯝꯅ ꯅꯪ ꯋꯥꯔꯝꯃꯣꯏ ꯇꯔꯨꯕꯤ꯫ ꯇꯔꯨꯕꯤ ꯀꯩꯁꯨ ꯍꯥꯏꯗ ꯈꯨꯝꯗ ꯆꯪꯈꯤ꯫ ꯃꯥꯂꯪꯕ ꯃꯇꯣꯝꯇ ꯌꯨꯝꯗ ꯂꯩꯔꯛꯄꯅ ꯋꯥꯕ ꯍꯦꯟꯖꯤꯜꯂꯛꯏ꯫ ꯅꯍꯥꯟꯈꯩ ꯃꯃꯥꯒ ꯇꯔꯨꯕꯤꯒ ꯂꯩꯔꯤꯉꯩꯗꯗꯤ ꯅꯣꯡꯃꯇ ꯑꯋꯥꯕ ꯈꯪꯗꯕꯅꯤ꯫ ꯍꯧꯖꯤꯛꯇꯤ ꯁꯦꯜ ꯂꯧꯐꯝ ꯂꯩꯇ꯭ꯔꯦ, ꯃꯥꯡꯒꯣꯜ ꯗꯥꯔꯤꯗꯨꯗ ꯃꯈꯣꯡ ꯌꯥꯟꯊꯗꯨꯅ ꯐꯝꯂꯤ꯫ ꯏꯃꯥ, ꯅꯆꯥ ꯑꯩꯕꯨ ꯋꯥꯔꯧꯗꯨꯅ ꯆꯠꯂꯕ꯭ꯔꯣ? ꯏꯈꯨꯠ ꯑꯁꯤꯅ ꯑꯩꯕꯨ ꯃꯥ ꯀꯧꯔꯨꯁꯤꯔꯥ? ꯉꯁꯤꯗꯤ ꯏꯃꯨꯡꯁꯦ ꯏꯍꯥꯡ ꯍꯥꯡꯂꯦꯀꯣ꯫ ꯏꯆꯜꯁꯨ ꯃꯕꯨꯡꯉꯩꯕꯨ ꯋꯥꯔꯧꯈ꯭ꯔꯕ꯭ꯔꯥ ꯈꯪꯗꯦ, ꯅꯣꯡꯃꯗ ꯂꯥꯛꯈꯤꯗ꯭ꯔꯦ꯫ ꯑꯩ ꯃꯥꯕꯨ ꯀꯧꯔꯨꯈꯤꯒꯦ꯫ ꯃꯥꯂꯪꯕ ꯇꯔꯨꯕꯤꯕꯨ ꯀꯧꯕ ꯂꯥꯛꯏ꯫ ꯇꯔꯨꯕꯤ, ꯇꯔꯨꯕꯤ! ꯍꯩꯃꯥ, ꯅꯪ ꯂꯥꯛꯏꯅ? ꯇꯔꯨꯕꯤꯗꯤ ꯂꯩꯇꯦ, ꯀꯩꯗꯧꯕ ꯂꯥꯛꯏꯅꯣ ꯑꯃꯨꯛ? ꯏꯃꯥ, ꯅꯌꯥꯕꯨ ꯉꯝꯄꯤ, ꯃꯥꯕꯨ ꯄꯨꯖꯈ꯭ꯔꯒꯦ꯫ ꯑꯩꯒꯤ ꯏꯆꯥꯁꯦ ꯄꯨꯔꯒ ꯑꯃꯨꯛ ꯁꯟ ꯏꯔꯣꯏ ꯐꯨꯕꯒꯨꯝꯅ ꯐꯨꯕꯤꯒꯦ ꯍꯥꯏꯔꯤꯔꯣ? ꯃꯃꯥꯏ ꯂꯩꯔꯤꯉꯩꯗ ꯏꯆꯥꯗ ꯁꯣꯛꯄꯗꯤ ꯌꯥꯔꯣꯏ꯫ ꯍꯧꯖꯤꯛꯇꯤ ꯌꯨꯊꯛꯁꯦ ꯂꯩꯇ꯭ꯔꯕ꯭ꯔꯣ? ꯏꯆꯥꯗꯒꯤ ꯑꯃꯨꯛ ꯂꯧꯒꯦꯅ ꯂꯥꯛꯏꯕ꯭ꯔꯣ? ꯏꯃꯥ, ꯑꯩ ꯃꯥꯕꯨ ꯄꯨꯖꯈ꯭ꯔꯒꯦ꯫ ꯌꯥꯔꯦꯗ ꯂꯦꯡꯕꯤꯈ꯭ꯔꯣ, ꯃꯤ ꯐꯠꯇꯕꯒꯤ ꯍꯤꯗꯥꯛ ꯂꯩꯇꯕꯅꯤ, ꯁ꯭ꯋꯥꯏꯗ ꯑꯃꯨꯛ ꯇꯧꯔꯅꯨ꯫ ꯏꯃꯥ, ꯇꯔꯨꯕꯤꯕꯨ ꯑꯩ ꯑꯃꯨꯛꯇ ꯎꯅꯖꯒꯦ꯫ ꯁꯦꯕ ꯏꯃꯥ, ꯑꯩ ꯃꯥꯕꯨ ꯀꯨꯏꯔꯦ ꯎꯗꯕ꯫ ꯅꯪꯒꯤ ꯌꯨ ꯊꯛꯂꯒ ꯐꯨꯅꯕ ꯑꯣꯏꯅ ꯎꯕ꯭ꯔꯣ? ꯍꯥ, ꯑꯩꯒꯤ ꯏꯆꯥꯁꯦ? ꯏꯃꯥ, ꯑꯩ ꯌꯨ ꯊꯛꯂꯔꯣꯏꯌꯦ꯫ ꯌꯥꯔꯦꯗ ꯅꯇꯥ ꯇꯧꯔꯅꯨ, ꯃꯥꯡꯉꯕꯅꯤ ꯏꯆꯥꯁꯦ ꯅꯪꯉꯣꯟꯗ ꯂꯩꯔꯨꯕꯗꯒꯤ ꯑꯁꯨꯝꯅ ꯇꯧꯔꯝꯕ ꯅꯠꯇꯦ꯫ ꯐꯅꯗꯦ ꯍꯥꯏꯕꯅꯤ, ꯂꯩꯇ꯭ꯔꯤꯉꯩꯗ ꯅꯨꯄꯥꯗꯣ ꯀꯔꯝꯕ ꯅꯨꯄꯥꯅꯣ ꯌꯦꯡꯊꯣꯛꯎ ꯍꯥꯏꯗꯅ꯫ ꯆꯠꯈ꯭ꯔꯣ, ꯆꯠꯄꯤꯈ꯭ꯔꯣ꯫ ꯏꯃꯥ, ꯑꯩ ꯃꯥꯕꯨ ꯑꯃꯨꯛꯇ ꯃꯤꯅ ꯏꯀꯥꯏ ꯈꯪꯗꯕꯁꯦ ꯈꯪꯈꯤꯗ꯭ꯔꯦꯗꯀꯣ꯫ ꯇꯥꯔꯤꯕꯅꯤ ꯇꯔꯨꯕꯤ ꯑꯗꯨꯕꯨ ꯊꯣꯛꯂꯛꯈꯤꯗ꯭ꯔꯦ꯫ ꯇꯔꯨꯕꯤ ꯎꯅꯒꯦ ꯌꯥꯗ꯭ꯔꯕꯗ ꯃꯥꯂꯪꯕ ꯍꯟꯅ ꯌꯦꯡꯂꯝꯗꯨꯅ ꯅꯤꯡꯕ ꯀꯥꯏꯅ ꯆꯠꯈꯤ꯫ ꯄꯤꯈꯤꯗ꯭ꯔꯦ ꯇꯔꯨꯕꯤꯕꯨ ꯃꯃꯥꯅ꯫ ꯆꯍꯤ 2ꯒꯤ ꯃꯇꯨꯡꯗ ꯌꯨꯌꯨꯝ ꯑꯗꯨ ꯄꯥꯏꯗꯨꯅ ꯅꯤꯡꯉꯝꯗꯅ ꯇꯛꯁꯤ ꯁꯣꯟꯗꯨꯅ ꯌꯨ ꯅꯪ ꯂꯩꯔꯝꯕꯒꯤꯅꯤꯀꯣ, ꯅꯪꯅꯅꯤꯀꯣ ꯉꯁꯤ ꯍꯩꯅ ꯂꯩꯈꯥ ꯇꯥꯅ ꯃꯥꯡꯂꯤꯕꯁꯦ꯫ ꯍꯦ ꯌꯨ, ꯍꯧꯖꯤꯛꯇꯤ ꯄꯨꯟꯁꯤꯁꯦ ꯃꯥꯡꯉꯦ꯫ ꯌꯨ ꯅꯪꯅ ꯑꯩꯒꯤ ꯄꯨꯟꯁꯤꯁꯦ ꯂꯣꯏꯍꯜꯂꯦꯀꯣ꯫ ꯍꯧꯖꯤꯛꯇꯤ ꯅꯥꯏꯇꯣꯝ ꯇꯥꯅ ꯏꯇꯣꯝꯇ ꯂꯦꯜꯂꯦꯀꯣ꯫ ꯃꯣꯏ ꯂꯣꯏꯅ ꯑꯩꯕꯨ ꯋꯥꯔꯧꯈ꯭ꯔꯦ꯫ ꯐꯠꯇꯦ ꯈꯪꯂꯕ ꯅꯪꯅꯇ ꯑꯩꯒꯤ ꯃꯔꯨꯞ ꯂꯩꯇ꯭ꯔꯦ꯫ ꯅꯪ ꯂꯩꯔꯝꯕꯅ ꯉꯁꯤ ꯑꯩꯒꯤ ꯏꯃꯨꯡ ꯃꯅꯨꯡ ꯆꯥꯏꯔꯦꯀꯣ꯫ ꯑꯁꯨꯛ ꯐꯠꯇꯕ ꯄꯣꯠꯁꯛꯁꯦ ꯑꯩꯅ ꯉꯁꯤ ꯐꯥꯎꯕ ꯁꯤꯖꯤꯟꯅꯔꯤꯅꯤꯀꯣ꯫ ꯏꯃꯥꯅ ꯉꯥꯡꯕꯗ ꯂꯧꯖꯔꯝꯂꯕꯗꯤ ꯉꯁꯤ ꯑꯩꯅ ꯅꯥꯏꯇꯣꯝ ꯇꯥꯅ ꯋꯥꯅ ꯂꯦꯜꯂꯤꯕꯁꯦ ꯂꯦꯜꯂꯝꯂꯣꯏꯀꯣ꯫ ꯐꯠꯇꯦ ꯈꯪꯂꯕꯁꯨ ꯊꯛꯀꯦ, ꯑꯩ ꯄꯦꯟꯅ ꯊꯛꯀꯦ, ꯉꯥꯎꯊꯒꯦ꯫ ꯅꯪꯕꯨ ꯊꯥꯗꯣꯛꯄ ꯉꯝꯗ꯭ꯔꯦ ꯑꯩ, ꯐꯠꯇꯦ ꯈꯪꯂꯕꯁꯨ꯫ ꯋꯥꯈꯜ ꯇꯥꯔꯛꯂꯕ ꯃꯇꯝꯗꯗꯤ ꯃꯥꯒꯤꯅꯤ ꯍꯥꯏꯅ ꯀꯅꯥꯁꯨ ꯂꯩꯔꯝꯗ꯭ꯔꯦ꯫ ꯅꯥꯏꯇꯣꯝ ꯇꯥꯅ ꯂꯩꯈꯤ ꯐꯠꯇꯦ ꯈꯪꯕ꯫ ꯌꯨ ꯃꯥꯕꯨꯗꯤ ꯊꯥꯗꯣꯛꯄ ꯉꯝꯈꯤꯗ꯭ꯔꯦ꯫ ꯂꯥꯏꯅꯤꯡ ꯑꯣꯏꯗꯨꯅ ꯂꯩꯔꯦ꯫ ꯄꯨꯡꯃꯥꯡ ꯃꯥꯡꯂꯕ ꯀꯥꯟꯗ ꯋꯥꯈꯜ ꯇꯥꯔꯛꯈꯤ ꯃꯥꯂꯪꯕ꯫